ꯉꯁꯤ ꯑꯌꯨꯛ ꯐꯣꯡꯕ ꯆꯦꯐꯣꯡꯁꯤꯡꯗꯒꯤ ꯃꯔꯨꯑꯣꯏꯕ ꯄꯥꯎ ꯈꯣꯝꯒꯠꯆꯔꯒ ꯃꯌꯥꯝꯗ ꯁꯤꯌꯔ ꯇꯧꯖꯒꯦ꯫ ꯑꯍꯥꯟꯕꯗ, NDNPS ꯀꯣꯔꯠꯀꯤ ꯊꯧꯗꯣꯛꯀꯤ ꯀꯦꯁꯇ ꯑꯅꯧꯕ ꯁꯦꯛꯁꯟ ꯑꯃ ꯍꯥꯞꯆꯤꯜꯂꯦ꯫ ꯍꯧꯈꯤꯕ ꯃꯦ 21ꯗ ꯂꯝꯐꯦꯜ ꯀꯣꯔꯠ ꯀꯝꯄ꯭ꯂꯦꯛꯁꯇ ꯂꯩꯕ ꯁ꯭ꯄꯦꯁꯦꯜ ꯀꯣꯔꯠ NDNPS ꯃꯅꯤꯄꯨꯔꯒꯤ ꯀꯣꯔꯠ ꯔꯨꯝꯗ ꯗꯣꯛꯇꯔ ꯑꯃꯅ ꯃꯍꯥꯛꯀꯤ ꯁ꯭ꯇꯦꯠꯃꯦꯟ ꯄꯤꯔꯤꯉꯩꯗ ꯃꯇꯝꯗꯨꯒꯤ Narcotic and Affairs of Border, NABꯒꯤ additional SP ꯊꯧꯅꯥꯎꯖꯝ ꯕ꯭ꯔꯤꯟꯗꯥꯅ ꯀꯤꯍꯟ ꯈꯪꯍꯟꯕꯒꯤ ꯊꯕꯛꯁꯤꯡ ꯆꯠꯊꯈꯤ ꯍꯥꯏꯗꯨꯅ ꯗꯣꯛꯇꯔ ꯃꯁꯥꯅ ꯐꯥꯏꯜ ꯇꯧꯔꯛꯄ ꯔꯤꯄꯣꯔꯠꯇꯒꯤ ꯂꯧꯈꯠꯄ ꯄꯨꯂꯤꯁ ꯀꯦꯁꯇ ꯑꯅꯧꯕ ꯁꯦꯛꯁꯟ ꯑꯃ ꯍꯥꯞꯆꯤꯟꯈ꯭ꯔꯦ꯫ ꯊꯧꯗꯣꯛ ꯑꯗꯨꯒꯤ ꯃꯇꯥꯡꯗ ꯂꯝꯐꯦꯜ ꯄꯨꯂꯤꯁ ꯁ꯭ꯇꯦꯁꯟꯗ ꯀꯝꯄ꯭ꯂꯦꯟ ꯇꯧꯔꯛꯈꯤꯕ ꯗꯣꯛꯇꯔ ꯑꯗꯨꯒꯤ ꯃꯃꯤꯡ TD ꯕꯔꯅꯩꯀꯤꯞ ꯆꯤꯔꯨ ꯀꯧꯏ꯫ ꯃꯍꯥꯛ Jawaharlal Nehru Institute of Medical Science, JNIMSꯀꯤ ꯗꯣꯛꯇꯔꯅꯤ꯫ ꯃꯍꯥꯛꯅ ꯋꯥꯀꯠꯂꯛꯈꯤꯕꯒꯤ ꯃꯇꯨꯡ ꯏꯟꯅ ꯄꯨꯂꯤꯁ ꯁ꯭ꯇꯦꯁꯟ ꯑꯁꯤꯅ ꯊꯧꯗꯣꯛꯇꯨꯒꯤ ꯃꯇꯥꯡꯗ case FIR number 91 of 7/2020 register ꯇꯧꯗꯨꯅ ꯂꯧꯈꯠꯈꯤꯕꯅꯤ꯫ ꯀꯦꯁ ꯑꯁꯤ ꯑꯍꯥꯟꯕꯗ ꯔꯦꯖꯤꯁꯇꯔ ꯇꯧꯕꯗ ꯏꯟꯗꯤꯌꯟ ꯄꯦꯅꯦꯜ ꯀꯣꯗꯀꯤ ꯁꯦꯛꯁꯟ 228/3, 53/506ꯀꯤ ꯃꯈꯥꯗ ꯔꯦꯖꯤꯁꯇꯔ ꯇꯧꯕꯅꯤ꯫ ꯑꯗꯨꯕꯨ ꯊꯥ ꯑꯁꯤꯒꯤ 3ꯗ ꯏꯝꯐꯥꯜ ꯋꯦꯁ SP ꯃꯦꯘꯆꯟꯗ꯭ꯔꯅ ꯊꯣꯛꯈꯤꯕ ꯑꯣꯔꯗꯔ ꯅꯝꯕꯔ 5/1/SP Imphal west 2020ꯒꯤ ꯃꯇꯨꯡ ꯏꯟꯅ ꯀꯦꯁ ꯑꯁꯤꯗ Scheduled Caste and Scheduled Tribe Prevention of Atrocities Act 1989ꯒꯤ section 3 of 1 of R ꯍꯥꯞꯆꯤꯟꯈ꯭ꯔꯦ ꯍꯥꯏꯔꯤ꯫ ꯄꯟꯕ ꯌꯥꯕꯗꯤ, ꯁ꯭ꯄꯦꯁꯦꯜ ꯀꯣꯔꯠ NDNPS ꯃꯅꯤꯄꯨꯔꯒꯤ ꯀꯣꯔꯠꯇ ꯊꯣꯛꯈꯤꯕ ꯑꯣꯔꯗꯔ ꯑꯗꯨꯕꯨ ꯑꯣꯜ ꯃꯅꯤꯄꯨꯔ ꯕꯥꯔ ꯑꯦꯁꯣꯁꯤꯌꯦꯁꯟ, ꯑꯝꯕꯥ ꯑꯃꯁꯨꯡ ꯃꯅꯤꯄꯨꯔ ꯖꯨꯗꯤꯁꯤꯌꯦꯜ ꯑꯣꯐꯤꯁꯔ ꯑꯦꯁꯣꯁꯤꯌꯦꯁꯟꯒꯤ ꯃꯥꯏꯀꯩꯗꯒꯤ ꯑꯀꯟꯕ ꯃꯑꯣꯡꯗ ꯀꯟꯗꯦꯝ ꯇꯧꯈꯤꯕꯅꯤ꯫ ꯑꯗꯨꯒ ꯃꯇꯝ ꯑꯗꯨꯗ ꯀꯣꯔꯠ ꯑꯁꯤꯒꯤ ꯄ꯭ꯔꯤꯁꯥꯏꯗꯤꯡ ꯑꯣꯐꯤꯁꯔ ꯑꯣꯏꯈꯤꯕꯤ A ꯅꯧꯇꯨꯅꯦꯁꯣꯔꯤꯅ ꯊꯧꯗꯣꯛꯇꯨꯒꯤ ꯃꯇꯥꯡꯗ ꯋꯥꯀꯠꯄꯗꯒꯤ ꯍꯥꯏ ꯀꯣꯔꯠ ꯑꯣꯐ ꯃꯅꯤꯄꯨꯔꯅ ꯑꯦꯗꯤꯁꯅꯦꯜ SP TH ꯕ꯭ꯔꯤꯟꯗꯥꯒꯤ ꯃꯊꯛꯇ ꯀ꯭ꯔꯤꯃꯤꯅꯦꯜ ꯀꯟꯇꯦꯝ ꯀꯦꯁ ꯑꯃ ꯂꯧꯈꯠꯇꯨꯅ ꯍꯧꯖꯤꯛ ꯃꯁꯤꯒꯤ ꯋꯥꯌꯦꯜ ꯆꯠꯊꯔꯤꯕꯅꯤ ꯍꯥꯏꯅꯁꯨ ꯄꯥꯎꯆꯦ ꯑꯁꯤꯅ ꯃꯈꯥ ꯇꯥꯔꯤ꯫ ꯑꯇꯣꯞꯄ ꯄꯥꯎ ꯑꯃꯅ ꯑꯃꯨꯛ ꯑꯦꯛꯁ MLA Nasir ꯌꯥꯎꯅ ꯂꯥꯛꯂꯒ ꯊꯨꯒꯥꯏ ꯌꯩꯈꯥꯏꯔꯝꯂꯦ꯫ ꯉꯔꯥꯡ ꯅꯨꯃꯤꯗꯥꯡ ꯄꯨꯡ 11 ꯃꯤꯅꯤꯠ 5 ꯇꯥꯕ ꯃꯇꯝꯗ ꯂꯤꯂꯣꯡ ꯀꯦꯟꯗ꯭ꯔꯗ ꯕꯥꯏ ꯏꯂꯦꯛꯁꯟ ꯑꯁꯤꯗ ꯏꯟꯗꯤꯄꯦꯟꯗꯦꯟꯠ ꯃꯤꯔꯦꯞ ꯑꯣꯏꯔꯤꯕ N ꯑꯟꯇꯥꯁ ꯈꯥꯟꯒꯤ ꯋꯥꯀꯔꯁꯤꯡꯅ ꯂꯤꯂꯣꯡ ꯆꯥꯎꯕꯣꯛ ꯃꯥꯏꯔꯦꯟ ꯈꯨꯜꯗ ꯂꯩꯕ ꯕꯣꯒꯤꯃꯌꯨꯝ ꯁꯂꯥꯎꯗꯤꯟ ꯑꯄꯣꯛꯄ ꯂꯩꯈꯤꯗ꯭ꯔꯕ ꯑꯂꯤꯒꯤ ꯌꯨꯝꯗ ꯃꯤꯈꯜꯒ ꯃꯔꯤ ꯂꯩꯅꯅ ꯃꯤꯐꯝ ꯄꯥꯡꯊꯣꯛꯂꯤꯉꯩꯗ ꯑꯦꯛꯁ MLA Abdul ꯅꯁꯤꯔꯅ ꯂꯨꯆꯤꯡꯕ ꯇꯤꯝ ꯑꯃ ꯂꯥꯛꯂꯒ ꯌꯨꯝ ꯑꯃꯁꯨꯡ ꯒꯥꯔꯤ ꯀꯌꯥ ꯌꯩꯈꯥꯏ ꯊꯨꯒꯥꯏꯔꯝꯂꯦ꯫ ꯊꯧꯗꯣꯛ ꯑꯗꯨꯗ ꯅꯨꯄꯤ ꯃꯆꯥ ꯑꯃꯁꯨ ꯋꯤꯟꯗꯣ ꯒ꯭ꯂꯥꯁꯅ ꯌꯥꯝꯅ ꯊꯤꯅ ꯑꯁꯣꯛ ꯑꯄꯟ ꯅꯪꯈ꯭ꯔꯦ꯫ ꯊꯧꯗꯣꯛ ꯑꯗꯨꯒ ꯃꯔꯤ ꯂꯩꯅꯅ ꯂꯤꯂꯣꯡ ꯄꯨꯂꯤꯁ ꯁ꯭ꯇꯦꯁꯟꯅ ꯑꯦꯛꯁ MLA Nasir ꯑꯃꯁꯨꯡ ꯃꯍꯥꯛꯀꯤ ꯀꯥꯡꯕꯨꯁꯤꯡ ꯑꯗꯨꯒꯤ ꯃꯊꯛꯇ FIR ꯑꯃ ꯂꯣꯟꯆ ꯇꯧꯈ꯭ꯔꯦ ꯍꯥꯏꯅꯁꯨ ꯄꯥꯎꯆꯦ ꯑꯁꯤꯅ ꯃꯈꯥ ꯇꯥꯅ ꯐꯣꯡꯗꯣꯔꯛꯂꯤ꯫ ꯑꯗꯨꯒ ꯑꯇꯣꯞꯄ ꯌꯥꯝꯅ ꯅꯨꯡꯉꯥꯏꯕ ꯄꯥꯎ ꯑꯃ ꯑꯣꯏꯔꯤ, ꯌꯨꯅꯥꯀꯣꯒꯤ ꯃꯦꯅꯦꯖꯤꯡ ꯗꯥꯏꯔꯦꯛꯇꯔ ꯏꯔꯥꯕꯟꯇ ꯑꯦꯁꯤꯌꯥꯒꯤ ꯈ꯭ꯋꯥꯏꯗꯒꯤ ꯃꯆꯤꯟ ꯇꯨꯝꯈꯠꯂꯛꯂꯤꯕ ꯕꯤꯖꯤꯅꯦꯁ ꯂꯤꯗꯔ ꯈꯜꯂꯛꯂꯦ꯫ ꯏꯀꯣꯅꯣꯃꯤꯛ ꯇꯥꯏꯝꯁꯀꯤ ꯑꯦꯛꯁꯀ꯭ꯂꯨꯁꯤꯚ ꯀꯣꯐꯤ ꯇꯦꯕꯜ ꯕꯨꯛꯇ N ꯏꯔꯥꯕꯟꯇꯒꯤ ꯃꯥꯏ ꯄꯥꯛꯄꯒꯤ ꯋꯥꯔꯤ ꯐꯣꯡꯒꯗꯧꯔꯤ꯫ ꯏꯟꯗꯤꯌꯥꯗ ꯈ꯭ꯋꯥꯏꯗꯒꯤ ꯆꯥꯎꯕ ꯃꯤꯗꯤꯌꯥꯒꯤ ꯒ꯭ꯔꯨꯞ ꯑꯃ ꯑꯣꯏꯔꯤꯕ ꯇꯥꯏꯝꯁ ꯒ꯭ꯔꯨꯞꯅ ꯄꯨꯊꯣꯛꯄ ꯄꯥꯎꯆꯦ ꯏꯀꯣꯅꯣꯃꯤꯛꯁ ꯇꯥꯏꯝꯁꯅ ꯁꯤꯟꯗꯨꯅ ꯆꯍꯤ ꯑꯁꯤꯒꯤ ꯗꯤꯁꯦꯝꯕꯔ 15ꯗ ꯄꯥꯡꯊꯣꯛꯀꯗꯧꯔꯤꯕ Economic Times Most Promising Business Leaders of Asia 2020ꯒꯤ ꯃꯉꯥꯁꯨꯕ ꯏꯗꯤꯁꯟꯒꯤꯗꯃꯛ ꯌꯨꯅꯥꯀꯣ ꯒ꯭ꯔꯨꯞꯀꯤ ꯃꯦꯅꯦꯖꯤꯡ ꯗꯥꯏꯔꯦꯛꯇꯔ ꯅꯤꯉꯣꯡꯕꯝ ꯏꯔꯥꯕꯟꯇꯕꯨ ꯑꯦꯁꯤꯌꯥꯒꯤ ꯈ꯭ꯋꯥꯏꯗꯒꯤ ꯃꯁꯛ ꯅꯥꯏꯕ business leader, Most Promising Business Leaders of Asia 2020 ꯑꯣꯏꯅ ꯈꯜꯂꯛꯂꯦ꯫ ꯏꯀꯣꯅꯣꯃꯤꯛ ꯇꯥꯏꯝꯁꯀꯤ ꯒ꯭ꯂꯣꯕꯦꯜ ꯄꯥꯔꯠꯅꯔꯁꯤꯞ ꯑꯃꯗꯤ ꯗꯦꯂꯤꯒꯦꯠꯁ ꯑꯦꯀ꯭ꯋꯤꯖꯤꯁꯟꯒꯤ ꯇꯤꯝ ꯂꯤꯗꯔ ꯀꯃꯔ ꯈꯥꯟꯅ ꯌꯨꯅꯥꯀꯣ ꯒ꯭ꯔꯨꯞꯀꯤ ꯃꯦꯅꯦꯖꯤꯡ ꯗꯥꯏꯔꯦꯛꯇꯔ N ꯏꯔꯥꯕꯟꯇꯗ ꯉꯁꯤ ꯈꯪꯍꯜꯂꯛꯄꯒꯤ ꯃꯇꯨꯡ ꯏꯟꯅ, N ꯏꯔꯥꯕꯟꯇꯅ ꯕꯤꯖꯤꯅꯦꯁꯀꯤ ꯂꯝ ꯑꯁꯤꯗ ꯆꯍꯤ ꯀꯌꯥ ꯆꯪꯅ ꯍꯣꯠꯅꯖꯗꯨꯅ ꯂꯝꯗꯝ ꯑꯁꯤꯒꯤ ꯁꯦꯟꯃꯤꯠꯂꯣꯟꯕꯨ ꯑꯋꯥꯡꯕ ꯊꯥꯛꯇ ꯄꯨꯈꯠꯅꯕ ꯍꯣꯠꯅꯔꯛꯂꯤꯕ ꯑꯁꯤꯒꯤ ꯃꯔꯤꯛ ꯆꯨꯝꯕ ꯄꯨꯟꯁꯤ ꯋꯥꯔꯤ ꯑꯃ ꯏꯀꯣꯅꯣꯃꯤꯛ ꯇꯥꯏꯝꯁꯀꯤ ꯑꯣꯜ ꯏꯟꯗꯤꯌꯥ ꯄ꯭ꯔꯤꯟꯠ ꯑꯦꯗꯤꯁꯟꯗ ꯐꯣꯡꯕꯒ ꯂꯣꯏꯅꯅ ꯑꯦꯛꯁꯀ꯭ꯂꯨꯁꯤꯚ ꯀꯣꯐꯤ ꯇꯦꯕꯜ ꯕꯨꯛꯇ ꯐꯣꯇꯣꯒ ꯀꯣꯟꯅꯅ ꯂꯃꯥꯏ ꯑꯅꯤꯒꯤ ꯁ꯭ꯇꯣꯔꯤ ꯑꯃ ꯐꯣꯡꯒꯅꯤ꯫ ꯃꯁꯤꯗꯁꯨ ꯅꯠꯇꯅ ꯏꯀꯣꯅꯣꯃꯤꯛ ꯇꯥꯏꯝꯁꯀꯤ TV channel ꯑꯃ ꯑꯣꯏꯔꯤꯕ ETNOWꯗ ꯑꯦꯄꯤꯁꯣꯗ ꯑꯃ ꯁꯟꯗꯣꯛꯀꯅꯤ ꯍꯥꯏꯔꯤ ꯍꯥꯏꯅꯁꯨ ꯄꯥꯎꯆꯦ ꯑꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯕꯟꯗ ꯅꯦꯁꯅꯦꯜ ꯄ꯭ꯔꯣꯖꯦꯛ ꯊꯤꯡꯕꯒꯤ ꯈꯣꯡꯊꯥꯡ ꯍꯟꯗꯣꯛꯂꯣꯏ꯫ ꯑꯁꯨꯝ ADC ꯃꯤꯈꯜ ꯃꯇꯝ ꯆꯥꯅ ꯑꯃꯗꯤ ꯃꯈꯥ ꯇꯥꯅ ꯌꯩꯊꯣꯛꯄ ꯇꯧꯗꯅ ꯄꯥꯡꯊꯣꯛꯅꯅꯕ ꯇꯛꯁꯤꯜꯂꯕꯁꯨ ꯂꯩꯉꯥꯛꯀꯤ ꯃꯥꯏꯀꯩꯗꯒꯤ ꯊꯥꯖꯕ ꯌꯥꯕ ꯄꯥꯎꯈꯨꯝ ꯐꯪꯗꯕ ꯃꯔꯝꯅ ꯊꯥ ꯑꯁꯤꯒꯤ 26 All Tribal Student Union Manipur ꯑꯁꯨꯝꯅ ꯅꯦꯁꯅꯦꯜ ꯍꯥꯏꯋꯦꯗ ꯀꯧꯈꯤꯕ ꯄꯨꯡ 48ꯒꯤ ꯕꯟꯗ ꯑꯃꯗꯤ ꯅꯦꯁꯅꯦꯜ ꯄ꯭ꯔꯣꯖꯦꯛꯁꯤꯡꯗ ꯄꯥꯏꯈꯠꯂꯤꯕ ꯁꯦꯝꯒꯠ ꯁꯥꯒꯠꯄꯒꯤ ꯊꯕꯛꯁꯤꯡꯗ ꯊꯝꯈꯤꯕ ꯑꯊꯤꯡꯕꯁꯤꯡ ꯀꯣꯝꯊꯣꯛꯄ ꯂꯩꯇꯦ ꯍꯥꯏꯅ ꯂꯨꯞ ꯑꯁꯤꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯗꯨꯅ ꯃꯈꯥ ꯇꯥꯅ ꯄꯜꯂꯤꯕꯗꯤ ꯑꯁꯨꯝꯅ ꯇꯥꯟꯈꯤꯕ ꯗꯤꯃꯥꯟꯁꯤꯡ ꯑꯗꯨꯒ ꯃꯔꯤ ꯂꯩꯅꯅ ꯃꯅꯤꯄꯨꯔ ꯂꯩꯉꯥꯛꯀꯤ ꯃꯥꯏꯀꯩꯗꯒꯤ ꯀꯧꯔꯛꯄꯗꯒꯤ ꯊꯥ ꯑꯁꯤꯒꯤ 8ꯗ ꯃꯤꯅꯤꯁꯇꯔ ꯚꯨꯡꯖꯥꯒꯤꯟ ꯕꯜꯇꯦꯒꯤ ꯑꯣꯐꯤꯁ ꯆꯦꯝꯕꯔꯗ ꯎꯅꯗꯨꯅ ꯋꯥꯔꯤ ꯁꯥꯈꯤ꯫ ꯃꯤꯐꯝ ꯑꯗꯨꯗ ꯍꯤꯜ ꯑꯦꯔꯤꯌꯥꯁ ꯀꯃꯤꯇꯤꯅ ꯈꯟꯅꯔꯕ ꯃꯇꯨꯡ ꯐꯣꯡꯗꯣꯔꯛꯄꯒꯤ ꯃꯇꯨꯡ ꯏꯟꯅ ADC member ꯇꯔꯨꯛꯀꯤ ꯃꯤꯈꯜ ꯑꯗꯨ ꯄꯥꯡꯊꯣꯛꯅꯅꯕ ꯃꯇꯝ ꯂꯦꯞꯅꯅꯕ ꯑꯃꯗꯤ ꯃꯈꯥ ꯇꯥꯅ ꯃꯇꯝ ꯁꯥꯡꯗꯣꯛꯄ ꯇꯧꯗꯅꯕ ꯂꯨꯞ ꯑꯁꯤꯒꯤ ꯃꯥꯏꯀꯩꯗꯒꯤ ꯇꯛꯁꯤꯟꯈꯤꯕꯅꯤ꯫ ꯃꯤꯐꯝ ꯑꯗꯨꯗ ꯂꯩꯉꯥꯛꯀꯤ ꯃꯥꯏꯀꯩꯗꯒꯤ ꯑꯆꯨꯝꯅ ꯇꯥꯜꯂꯤꯕ ꯗꯤꯃꯥꯟꯗꯁꯤꯡ ꯑꯗꯨ ꯄꯤꯅꯅꯕ ꯀꯦꯕꯤꯅꯦꯠꯇ ꯄꯨꯈꯠꯂꯒꯅꯤ ꯍꯥꯏꯕꯒꯤ ꯊꯥꯖꯕ ꯄꯤꯔꯛꯄꯒ ꯂꯣꯏꯅꯅ ꯂꯨꯞ ꯑꯁꯤꯅ ꯂꯥꯎꯊꯣꯛꯈꯤꯕ ꯈꯣꯡꯖꯪ ꯑꯗꯨ ꯍꯟꯗꯣꯛꯅꯅꯕ ꯑꯄꯤꯜ ꯇꯧꯔꯛꯈꯤꯕꯅꯤ꯫ ꯑꯗꯨꯝ ꯑꯣꯏꯅꯃꯛ, ꯍꯧꯖꯤꯛ ꯐꯥꯎꯕꯗ ꯂꯩꯉꯥꯛꯅ ADC ꯃꯤꯈꯜꯒꯤ ꯅꯣꯇꯤꯐꯤꯀꯦꯁꯟ ꯑꯃꯠꯇ ꯊꯣꯛꯂꯛꯄ ꯉꯝꯗꯅ ꯂꯩꯔꯦ꯫ ꯃꯔꯝ ꯑꯁꯤꯅ ꯂꯨꯞꯅ ꯂꯥꯎꯊꯣꯛꯈꯤꯕꯒꯤ ꯃꯇꯨꯡ ꯏꯟꯅ ꯑꯣꯛꯇꯣꯕꯔ 26ꯇꯒꯤ ꯏꯟꯇꯔ ꯁ꯭ꯇꯦꯠ ꯍꯥꯏꯋꯦꯁꯤꯡꯗ ꯄꯨꯡ 48ꯒꯤ ꯕꯟꯗ ꯑꯃꯗꯤ ꯅꯦꯁꯅꯦꯜ ꯄ꯭ꯔꯣꯖꯦꯛꯁꯤꯡꯒꯤ ꯆꯠꯊꯔꯤꯕ ꯁꯦꯝꯒꯠ ꯁꯥꯒꯠꯄ ꯊꯕꯛꯁꯤꯡ ꯊꯤꯡꯖꯤꯜꯂꯒꯅꯤ ꯍꯥꯏꯅ ꯆꯦꯔꯣꯜ ꯑꯗꯨꯅ ꯃꯈꯥ ꯇꯥꯅ ꯍꯥꯏꯔꯤ ꯍꯥꯏꯅꯁꯨ ꯄꯥꯎꯆꯦ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯁꯦꯟꯇꯔꯅ ꯁ꯭ꯇꯦꯠ ꯄꯨꯝꯅꯃꯛꯇ ꯀꯣꯚꯤꯗ-19ꯒꯤ ꯚꯦꯛꯁꯤꯟ ꯂꯦꯝꯅ ꯐꯪꯍꯟꯒꯗꯧꯔꯤ꯫ ꯁꯦꯟꯇꯔꯅ ꯁ꯭ꯇꯦꯠ ꯄꯨꯝꯅꯃꯛꯇ ꯀꯣꯚꯤꯗ-19ꯒꯤ ꯚꯦꯛꯁꯤꯟ ꯄꯨꯝꯅꯃꯛ ꯂꯦꯝꯅ ꯄꯤꯅꯕ ꯋꯥꯔꯦꯞ ꯂꯧꯈ꯭ꯔꯦ ꯍꯥꯏꯅ ꯑꯁꯥꯝꯒꯤ ꯍꯦꯜꯊ ꯃꯤꯅꯤꯁꯇꯔ ꯍꯤꯃꯟꯇ ꯕꯤꯁ꯭ꯋꯥ ꯁꯔꯃꯅ ꯐꯣꯡꯗꯣꯛꯈ꯭ꯔꯦ꯫ ꯁꯦꯟꯇꯔꯅ ꯐꯤꯔꯦꯞ ꯑꯁꯤ ꯂꯧꯔꯦ ꯍꯥꯏꯅ ꯃꯤꯅꯤꯁꯇꯔ ꯁꯔꯃꯅ ꯂꯥꯎꯊꯣꯛꯂꯤꯕꯁꯤ BJPꯅ ꯏꯂꯦꯛꯁꯟ ꯄꯥꯡꯊꯣꯛꯀꯗꯧꯔꯤꯕ ꯕꯤꯍꯥꯔꯒꯤ ꯏꯂꯦꯛꯁꯟ ꯃꯦꯅꯤꯐꯦꯁꯇꯣꯗ ꯁ꯭ꯇꯦꯠ ꯑꯁꯤꯗ ꯀꯣꯚꯤꯗ-19ꯒꯤ ꯍꯤꯗꯥꯛ ꯂꯦꯝꯅ ꯐꯪꯍꯟꯒꯅꯤ ꯍꯥꯏꯅ ꯍꯥꯞꯈ꯭ꯔꯕ ꯃꯇꯨꯡꯗꯅꯤ꯫ ꯃꯤꯅꯤꯁꯇꯔ ꯁꯔꯃꯅ ꯍꯥꯏꯈꯤ, ꯁ꯭ꯇꯦꯠ ꯑꯁꯤꯗ ꯍꯧꯖꯤꯛ ꯀꯣꯚꯤꯗ-19 ꯅꯥꯕꯒꯤ ꯆꯥꯡ ꯊꯥ ꯑꯃꯨꯛ ꯑꯁꯤꯒꯤ ꯃꯅꯨꯡꯗ ꯍꯟꯊꯔꯛꯄ ꯍꯧꯔꯦ꯫ ꯍꯧꯖꯤꯛ ꯆꯠꯊꯔꯤꯕ ꯗꯨꯔꯒꯥ ꯄꯨꯖꯥꯒꯤ ꯀꯨꯝꯍꯩ ꯃꯅꯨꯡꯗꯁꯨ ꯃꯤꯌꯥꯝꯅ ꯍꯦꯟꯅ ꯆꯦꯛꯁꯤꯟꯅ ꯑꯗꯨꯒ ꯇꯉꯥꯏ ꯐꯗꯕ ꯂꯥꯏꯒꯤ ꯊꯧꯔꯝ ꯈꯛꯇ ꯄꯥꯡꯊꯣꯛꯅꯕ ꯑꯄꯤꯜ ꯇꯧꯔꯤ꯫ ꯍꯧꯖꯤꯛ ꯆꯠꯂꯤꯕ ꯆꯥꯡ ꯑꯁꯤꯗ ꯑꯁꯨꯝ ꯄꯥꯡꯊꯣꯛꯅꯕ ꯑꯄꯤꯜ ꯇꯧꯔꯤ꯫ ꯍꯧꯖꯤꯛ ꯆꯠꯂꯤꯕ ꯆꯥꯡ ꯑꯁꯤꯗ ꯑꯁꯨꯝ ꯆꯠꯂꯕꯗꯤ ꯀꯣꯚꯤꯗ-19 ꯃꯥꯏꯊꯤꯕ ꯄꯤꯕ ꯉꯝꯒꯅꯤ ꯍꯥꯏꯕꯒꯤ ꯊꯥꯖꯕꯁꯨ ꯃꯤꯅꯤꯁꯇꯔ ꯑꯁꯤꯅ ꯐꯣꯡꯗꯣꯛꯈꯤ꯫ ꯃꯈꯥ ꯇꯥꯔꯛꯄ ꯑꯣꯏꯅ ꯑꯇꯣꯞꯄ ꯃꯔꯨꯑꯣꯏꯕ ꯄꯥꯎ ꯈꯔꯅ ꯑꯃꯨꯛ ꯃꯨꯁꯂꯤꯝ ꯅꯨꯄꯥꯁꯤꯡꯅ ꯍꯤꯟꯗꯨ ꯅꯨꯄꯥ ꯁꯥꯔꯒ ꯅꯨꯄꯤ ꯊꯤꯕ ꯆꯍꯤ 5ꯒꯤ ꯃꯅꯨꯡꯗ ꯊꯤꯡꯒꯗꯧꯔꯤ꯫ ꯖꯤꯍꯥꯗꯀꯤ ꯃꯥꯌꯣꯛꯇ ꯆꯪꯁꯤꯟꯕ ꯈꯣꯡꯊꯥꯡ ꯑꯃ ꯑꯣꯏꯅ ꯃꯨꯁꯂꯤꯝ ꯅꯨꯄꯥꯁꯤꯡꯅ ꯍꯤꯟꯗꯨ ꯅꯨꯄꯥ ꯁꯥꯔꯒ ꯍꯤꯟꯗꯨ ꯅꯨꯄꯤ ꯂꯧꯕ ꯆꯍꯤ 5ꯒꯤ ꯃꯅꯨꯡꯗ ꯊꯤꯡꯒꯅꯤ ꯍꯥꯏꯅ ꯑꯁꯥꯝꯒꯤ ꯃꯤꯅꯤꯁꯇꯔ ꯍꯤꯃꯟꯇꯥ ꯕꯤꯁ꯭ꯋꯥ ꯁꯔꯃꯅ ꯐꯣꯡꯗꯣꯛꯈ꯭ꯔꯦ꯫ ꯃꯤꯅꯤꯁꯇꯔ ꯁꯔꯃꯅ ꯍꯥꯏꯈꯤ, ꯑꯁꯥꯝꯗ ꯑꯅꯧꯕ ꯊꯧꯑꯣꯡ ꯑꯍꯨꯝ ꯃꯔꯤ ꯆꯠꯊꯔꯛꯂꯤ꯫ ꯃꯨꯁꯂꯤꯝ ꯅꯨꯄꯥ ꯃꯆꯥ ꯀꯌꯥꯅ ꯍꯤꯟꯗꯨꯒꯤ ꯃꯤꯡ ꯁꯤꯖꯤꯟꯅꯗꯨꯅ ꯁꯥꯖꯤꯟꯅꯕ ꯐꯦꯁꯕꯨꯛ ꯑꯦꯀꯥꯎꯟ ꯍꯥꯡꯗꯣꯛꯏ, ꯑꯗꯨꯒ ꯂꯥꯏꯁꯪꯗ ꯅꯝꯕ ꯐꯣꯇꯣꯁꯤꯡ ꯊꯥꯒꯠꯂꯤ꯫ ꯑꯁꯤꯒꯨꯝꯕ ꯅꯨꯄꯥꯁꯤꯡ ꯑꯁꯤꯒꯤ ꯃꯤꯅꯝ ꯂꯥꯡꯗ ꯊꯨꯗꯨꯅ ꯂꯨꯍꯣꯡꯂꯨꯔꯕ ꯃꯇꯨꯡꯗ ꯅꯨꯄꯤꯁꯤꯡ ꯑꯗꯨꯅ ꯃꯈꯣꯏꯅ ꯂꯨꯍꯣꯡꯂꯨꯔꯤꯕꯗꯨ ꯃꯈꯣꯏꯒ ꯙꯔꯃ ꯃꯥꯟꯅꯕ ꯑꯣꯏꯔꯝꯗꯦ ꯍꯥꯏꯕꯁꯤ ꯀꯣꯟꯅ ꯈꯪꯂꯛꯏ꯫ ꯃꯁꯤꯒꯨꯝꯕ ꯌꯨꯝꯕꯥꯟꯕ ꯑꯁꯤ ꯑꯁꯦꯡꯕ ꯂꯨꯍꯣꯡꯕ ꯅꯠꯇꯦ, ꯊꯥꯖꯕ ꯍꯥꯠꯄꯅꯤ꯫ ꯃꯍꯥꯛꯅ ꯃꯈꯥ ꯇꯥꯅ ꯍꯥꯏ, ꯁ꯭ꯇꯦꯠ ꯒꯣꯚꯔꯟꯃꯦꯟꯠꯅ ꯑꯁꯤꯒꯨꯝꯕ ꯊꯧꯑꯣꯡ ꯑꯁꯤ ꯊꯤꯡꯅꯕ ꯑꯀꯟꯕ ꯐꯤꯔꯦꯞ ꯂꯧꯔꯦ꯫ ꯑꯗꯨꯃꯛꯄꯨ ꯃꯁꯤ ꯊꯤꯡꯅꯕ ꯍꯣꯠꯅꯕꯗ ꯃꯤꯌꯥꯝꯕꯨ ꯋꯥꯈꯜ ꯇꯥꯍꯟꯕ ꯃꯊꯧ ꯇꯥꯔꯒꯅ ꯂꯣ ꯑꯦꯟ ꯑꯣꯔꯗꯔꯒꯤ ꯃꯦꯁꯤꯅꯔꯤ ꯁꯤꯖꯤꯟꯅꯕꯅꯆꯤꯡꯕ ꯇꯉꯥꯏ ꯐꯗ꯭ꯔꯤ꯫ ꯃꯔꯝ ꯑꯗꯨꯅ ꯑꯁꯤꯒꯨꯝꯕ ꯃꯈꯜꯒꯤ ꯂꯨꯍꯣꯡꯕ ꯑꯁꯤ ꯃꯄꯨꯡ ꯐꯥꯅ ꯊꯤꯡꯅꯕ ꯍꯣꯠꯅꯒꯅꯤ꯫ ꯀꯔꯤꯒꯨꯝꯕ ꯀꯅꯥꯒꯨꯝꯕ ꯃꯤꯑꯣꯏ ꯑꯃꯅ ꯃꯁꯥꯅ ꯌꯥꯅꯤꯡꯅ ꯑꯇꯣꯞꯄ ꯙꯔꯃ ꯆꯠꯄ ꯃꯤꯑꯣꯏꯗ ꯂꯨꯍꯣꯡꯕꯗꯤ ꯀꯔꯤꯁꯨ ꯀꯥꯏꯗꯦ꯫ ꯑꯗꯨꯕꯨ ꯃꯤꯅꯝ ꯁꯥꯎꯔꯤꯒꯤ ꯄꯥꯝꯕꯩ ꯁꯤꯖꯤꯟꯅꯗꯨꯅ ꯂꯨꯍꯣꯡꯕꯗꯤ ꯒꯣꯚꯔꯟꯃꯦꯟꯠꯅ ꯌꯥꯔꯣꯏ ꯍꯥꯏꯅ ꯃꯤꯅꯤꯁꯇꯔ ꯑꯁꯤꯅ ꯁꯦꯡꯗꯣꯛꯈꯤ꯫ ꯑꯩꯈꯣꯏꯅ ꯑꯩꯈꯣꯏꯒꯤ ꯏꯆꯜ ꯏꯆꯥꯁꯤꯡꯒꯤꯗꯃꯛꯇ ꯂꯦꯞꯂꯤ꯫ ꯀꯔꯤꯒꯨꯝꯕ ꯑꯩꯈꯣꯏꯅ ꯃꯁꯥꯅ ꯌꯥꯅ ꯃꯈꯣꯏꯅ ꯙꯔꯃ ꯃꯥꯟꯅꯖꯕ ꯑꯃꯗ ꯂꯨꯍꯣꯡꯖꯒꯦ ꯍꯥꯏꯕꯗ ꯀꯔꯤꯁꯨ ꯑꯊꯤꯡꯕ ꯄꯤꯔꯣꯏ꯫ ꯑꯗꯨꯕꯨ ꯅꯝꯊꯥꯛꯀꯤ ꯄꯥꯝꯕꯩꯅ ꯂꯨꯍꯣꯡꯅꯕ ꯍꯣꯠꯅꯕꯗꯤ ꯁꯨꯛꯌꯥ ꯌꯥꯔꯣꯏ ꯍꯥꯏꯅ ꯃꯍꯥꯛꯅ ꯃꯈꯥ ꯇꯥꯈꯤ꯫ ꯆꯌꯣꯜ ꯑꯁꯤꯒꯤ ꯍꯧꯔꯛꯄꯗ ꯗꯤꯕ꯭ꯔꯨꯒꯔꯗ ꯄꯥꯡꯊꯣꯛꯄ BJP ꯃꯍꯤꯂꯥ ꯃꯣꯔꯆꯥꯒꯤ ꯃꯤꯐꯝ ꯑꯃꯗ ꯋꯥ ꯉꯥꯡꯂꯗꯨꯅ ꯃꯤꯅꯤꯁꯇꯔ ꯁꯔꯃꯅ ꯂꯥꯎꯊꯣꯛꯈꯤ ꯃꯗꯨꯗꯤ ꯑꯁꯥꯝꯒꯤ ꯂꯩꯃꯥꯏꯗꯒꯤ ꯂꯚ ꯖꯤꯍꯥꯗ ꯄꯨꯡꯃꯨꯠ ꯃꯨꯊꯠꯄ ꯃꯇꯝ ꯑꯗꯨ ꯂꯥꯛꯂꯦ꯫ ꯀꯔꯤꯒꯨꯝꯕ ꯃꯊꯪꯒꯤ ꯇꯥꯝꯗ BJPꯒꯤ ꯒꯣꯚꯔꯟꯃꯦꯟꯠ ꯂꯥꯛꯂꯕꯗꯤ ꯑꯁꯤꯒꯨꯝꯕ ꯃꯁꯛ ꯂꯣꯠꯂꯒ ꯑꯁꯥꯝꯒꯤ ꯅꯨꯄꯤ ꯊꯤꯕꯁꯤꯡ ꯆꯩꯔꯥꯛ ꯄꯤꯒꯅꯤ ꯍꯥꯏꯅꯁꯨ ꯄꯥꯎꯆꯦꯁꯤꯅ ꯃꯈꯥ ꯇꯥꯔꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ ꯑꯃꯨꯛ ꯕꯁ ꯁ꯭ꯇꯥꯐꯀ ꯌꯦꯠꯅꯕꯗꯒꯤ ꯄꯨꯂꯤꯁꯃꯦꯟ ꯀꯤꯗꯅꯦꯞ ꯇꯧꯔꯒ ꯐꯨꯈ꯭ꯔꯦ꯫ ꯃꯤ ꯆꯤꯜꯂꯕ ꯄ꯭ꯔꯥꯏꯚꯦꯠ ꯕꯁ ꯑꯃꯗ ꯃꯇꯦꯡ ꯄꯥꯡꯕꯤꯅꯕ ꯅꯨꯄꯤ ꯑꯃꯅ ꯂꯥꯎ ꯈꯣꯡꯂꯛꯄ ꯇꯥꯕꯗꯒꯤ ꯕꯁ ꯑꯗꯨꯕꯨ ꯈꯥꯝꯂꯨꯕ ꯗꯤꯜꯂꯤ ꯄꯨꯂꯤꯁ ꯀꯣꯟꯁꯇꯦꯕꯜ ꯑꯃ ꯕꯁ ꯗ꯭ꯔꯥꯏꯚꯔ ꯑꯃꯁꯨꯡ ꯃꯍꯥꯛꯀꯤ ꯃꯆꯥꯅꯨꯄꯥꯅ ꯀꯤꯗꯅꯦꯞ ꯇꯧꯔꯒ ꯐꯨꯈ꯭ꯔꯦ, ꯃꯐꯤ ꯂꯧꯊꯣꯛꯈ꯭ꯔꯦ ꯑꯃꯁꯨꯡ ꯌꯨꯝꯁꯀꯩꯁ ꯅꯨꯃꯤꯠꯀꯤ ꯅꯨꯃꯤꯗꯥꯡ ꯑꯊꯦꯡꯕ ꯑꯗꯨꯗ ꯎꯠꯇꯔ ꯄ꯭ꯔꯗꯦꯁꯇ ꯃꯍꯥꯛꯄꯨ ꯊꯥꯗꯣꯛꯈꯤꯗ꯭ꯔꯤꯉꯩꯒꯤ ꯃꯃꯥꯡꯗ ꯃꯍꯥꯛꯅ ꯄꯦꯁꯦꯟꯖꯔꯁꯤꯡꯗꯒꯤ ꯂꯨꯠ ꯇꯧꯅꯕ ꯍꯣꯠꯅꯩ ꯍꯥꯏꯅ ꯅꯝꯗꯨꯅ ꯍꯥꯏꯍꯟꯈꯤ ꯍꯥꯏꯅ ꯄꯨꯂꯤꯁꯅ ꯐꯣꯡꯗꯣꯛꯂꯤ꯫ ꯊꯃꯣꯏ ꯁꯣꯛꯂꯕ ꯊꯧꯗꯣꯛ ꯑꯗꯨꯒꯤꯗꯃꯛ ꯕꯁ ꯑꯗꯨꯒꯤ ꯗ꯭ꯔꯥꯏꯚꯔ ꯃꯨꯅꯥ ꯆꯔꯥꯏꯁꯤꯌꯥ ꯑꯃꯁꯨꯡ ꯃꯍꯥꯛꯀꯤ ꯃꯆꯥꯅꯨꯄꯥ ꯑꯪꯀꯤꯠ ꯆꯔꯥꯏꯁꯤꯌꯥꯕꯨ ꯃꯙ꯭ꯌ ꯄ꯭ꯔꯗꯦꯁꯀꯤ ꯕꯤꯟꯗꯥꯗ ꯂꯩꯕ ꯃꯈꯣꯏꯒꯤ ꯈꯨꯡꯒꯪꯗꯒꯤ ꯏꯔꯥꯏ ꯅꯨꯃꯤꯠꯇ ꯐꯥꯔꯦ꯫ ꯑꯗꯨꯕꯨ ꯃꯗꯨꯗꯁꯨ ꯃꯈꯣꯏꯒꯤ ꯏꯃꯨꯡ ꯃꯅꯨꯡ ꯑꯗꯨꯅ ꯗꯤꯜꯂꯤ ꯄꯨꯂꯤꯁ ꯇꯤꯝ ꯑꯗꯨꯗ ꯑꯦꯇꯦꯛ ꯇꯧꯔꯛꯈꯤ ꯍꯥꯏꯔꯤ꯫ ꯃꯙ꯭ꯌ ꯄ꯭ꯔꯗꯦꯁ ꯄꯨꯂꯤꯁꯅ ꯍꯧꯖꯤꯛ ꯐꯥꯔꯕ ꯃꯤꯑꯣꯏ ꯑꯅꯤ ꯑꯃꯁꯨꯡ ꯑꯇꯩ ꯃꯁꯛ ꯈꯪꯗꯕꯁꯤꯡꯒꯤ ꯃꯊꯛꯇ ꯇꯣꯉꯥꯟꯕ ꯀꯦꯁ ꯑꯃ ꯂꯧꯈꯠꯈ꯭ꯔꯦ ꯍꯥꯏꯔꯤ꯫ ꯊꯧꯗꯣꯛ ꯑꯗꯨꯗ ꯄꯔꯃꯤꯠ ꯌꯥꯎꯗꯅ ꯆꯂꯥꯏꯕꯅꯤ ꯍꯥꯏꯕ ꯄ꯭ꯔꯥꯏꯚꯦꯠ ꯕꯁ ꯑꯗꯨꯒꯤ ꯄꯦꯁꯦꯟꯖꯔ ꯄꯨꯝꯅꯃꯛ ꯑꯗꯨ ꯑꯁꯣꯏ ꯑꯉꯥꯝ ꯊꯣꯛꯇꯦ ꯍꯥꯏꯅ ꯗꯤꯜꯂꯤ ꯄꯨꯂꯤꯁꯅ ꯐꯣꯡꯗꯣꯛꯈ꯭ꯔꯦ꯫ ꯗꯤꯜꯂꯤ ꯄꯨꯂꯤꯁ ꯀꯣꯟꯁꯇꯦꯕꯜ ꯑꯗꯨꯅ ꯆꯦꯛ ꯇꯧꯅꯕ ꯕꯁ ꯑꯗꯨꯗ ꯀꯥꯈꯠꯈꯤ, ꯃꯗꯨꯗ ꯕꯁꯀꯤ ꯑꯦꯇꯦꯟꯗꯦꯟꯠꯁꯤꯡ ꯑꯃꯁꯨꯡ ꯀꯣ-ꯗ꯭ꯔꯥꯏꯚꯔꯁꯤꯡꯅ ꯃꯍꯥꯛꯄꯨ ꯅꯝꯍꯠꯇꯨꯅ ꯐꯥꯔꯒ ꯃꯅꯨꯡꯗ ꯁꯣ ꯂꯣꯟꯁꯤꯜꯂꯒ ꯊꯝꯈꯤ꯫ ꯃꯈꯣꯏꯅ ꯃꯥꯒꯤ ꯁꯔꯚꯤꯁ ꯄꯤꯁꯇꯣꯜ ꯑꯃꯁꯨꯡ ꯃꯣꯕꯥꯏꯜ ꯐꯣꯟꯁꯤꯡꯁꯨ ꯃꯨꯟꯈꯤ꯫ ꯃꯗꯨꯗ ꯀꯣꯟꯁꯇꯦꯕꯜ ꯑꯗꯨꯅ ꯊꯤꯡꯂꯨꯕꯗ ꯃꯈꯣꯏꯅ ꯃꯍꯥꯛꯄꯨ ꯑꯣꯠ ꯅꯩꯈꯤ ꯍꯥꯏꯅ ꯋꯥꯀꯠ ꯑꯗꯨꯅ ꯍꯥꯏꯈꯤ꯫ ꯊꯧꯗꯣꯛ ꯑꯗꯨꯒꯤ ꯌꯦꯡꯕꯗ ꯅꯨꯡꯉꯥꯏꯇꯕ ꯚꯤꯖꯨꯋꯦꯜꯁꯤꯡ ꯑꯗꯨ ꯄꯥꯛ ꯁꯟꯅ ꯁꯟꯗꯣꯔꯛꯈ꯭ꯔꯦ꯫ ꯃꯗꯨꯗ ꯀꯥꯁꯃꯤꯔꯤ ꯒꯦꯠ ꯄꯨꯂꯤꯁ ꯁ꯭ꯇꯦꯁꯟꯒꯤ ꯀꯣꯟꯁꯇꯦꯕꯜ ꯁꯆꯤꯟ ꯃꯁꯥꯗ ꯃꯐꯤ ꯃꯔꯣꯜ ꯑꯃꯠꯇ ꯁꯦꯠꯇꯕ ꯑꯃꯁꯨꯡ ꯕꯁ ꯑꯗꯨ ꯃꯍꯥꯛꯅ ꯈꯥꯝꯕ ꯃꯇꯝ ꯑꯗꯨꯗ ꯃꯍꯥꯛ ꯌꯨ ꯉꯥꯎꯏ ꯑꯃꯁꯨꯡ ꯃꯥꯒꯤ ꯁꯔꯚꯤꯁ ꯔꯤꯚꯣꯜꯚꯔ ꯁꯤꯖꯤꯟꯅꯗꯨꯅ ꯂꯨꯠ ꯇꯧꯒꯦ ꯈꯟꯈꯤꯕꯅꯤ ꯍꯥꯏꯅ ꯅꯝꯗꯨꯅ ꯍꯥꯏꯍꯟꯕ ꯑꯗꯨ ꯎꯠꯂꯤ꯫ ꯃꯍꯥꯛꯄꯨ ꯐꯤꯂꯝ ꯂꯧꯔꯤꯕ ꯃꯤꯑꯣꯏ ꯑꯗꯨꯅ ꯄꯦꯁꯦꯟꯖꯔꯕꯨ ꯂꯨꯠ ꯇꯧꯅꯕ ꯍꯣꯠꯅꯕꯒꯤ ꯀꯣꯟꯁꯇꯦꯕꯜ ꯁꯆꯤꯟꯗ ꯃꯔꯥꯜ ꯁꯤꯕ ꯑꯃꯁꯨꯡ ꯃꯍꯥꯛꯀꯤ ꯕꯦꯖ ꯌꯦꯡꯒꯦ ꯍꯥꯏꯕ, ꯃꯗꯨꯗꯒꯤ ꯀꯣꯟꯁꯇꯦꯕꯜ ꯑꯗꯨꯅ ꯃꯥꯒꯤ ꯐꯨꯔꯤꯠꯈꯥꯎ ꯑꯗꯨꯗꯒꯤ ꯕꯦꯖ ꯑꯗꯨ ꯄꯨꯊꯣꯔꯛꯄ ꯄꯨꯝꯅꯃꯛ ꯑꯗꯨ ꯚꯤꯖꯨꯋꯦꯜ ꯑꯗꯨꯗ ꯎꯏ꯫ ꯑꯩꯈꯣꯏꯅ ꯚꯤꯗꯤꯑꯣꯁꯤꯡ ꯑꯁꯤ ꯊꯤꯒꯠꯂꯤ ꯍꯥꯏꯅ ꯄꯨꯂꯤꯁꯅ ꯍꯥꯏꯈꯤ꯫ ꯄꯨꯂꯤꯁꯀꯤ ꯃꯇꯨꯡ ꯏꯟꯅ ꯊꯧꯗꯣꯛ ꯑꯁꯤꯗ ꯆꯦꯟꯅꯔꯤꯕ ꯃꯤꯑꯣꯏꯁꯤꯡ ꯑꯗꯨꯅ ꯀꯣꯟꯁꯇꯦꯕꯜ ꯑꯗꯨꯕꯨ ꯎꯠꯇꯔ ꯄ꯭ꯔꯗꯦꯁꯀꯤ ꯐꯤꯔꯣꯖꯥꯕꯥꯗꯇ ꯆꯠꯄ ꯌꯥꯍꯟꯈꯤꯗ꯭ꯔꯤꯉꯩꯒꯤ ꯃꯃꯥꯡꯗ ꯃꯍꯥꯛꯀꯤ ꯌꯨꯅꯤꯐꯣꯔꯝ, ꯁꯔꯚꯤꯁ ꯔꯤꯚꯣꯜꯚꯔ, ꯋꯥꯂꯦꯠ ꯑꯃꯁꯨꯡ ꯃꯣꯕꯥꯏꯜ ꯐꯣꯟ ꯂꯧꯍꯧꯈꯤ ꯍꯥꯏꯔꯤ ꯍꯥꯏꯅꯁꯨ ꯄꯥꯎꯆꯦ ꯑꯁꯤꯅ ꯃꯈꯥ ꯇꯥꯅ ꯐꯣꯡꯗꯣꯔꯛꯂꯤ꯫ Thank you.